ꯏꯃꯥ ꯂꯩꯕꯥꯛꯅ ꯌꯥꯏꯐꯔꯦ꯫ ꯏꯃꯥ ꯂꯩꯕꯥꯛꯅ ꯌꯥꯏꯐꯔꯦ꯫ ꯃꯩꯇꯩ ꯑꯆꯧꯕꯁꯤꯡꯅ ꯌꯥꯏꯐꯔꯦ꯫ ꯃꯩꯇꯩ ꯑꯆꯧꯕꯁꯤꯡꯅ ꯌꯥꯏꯐꯔꯦ꯫ ꯀꯣꯟꯅꯗ꯭ꯔꯦ꯫ ꯀꯣꯟꯅꯗ꯭ꯔꯗꯤ ꯎꯄꯥꯏ ꯂꯩꯇꯦ, ꯀꯦꯟꯗꯜꯗꯪ ꯀꯠꯅꯔꯣ꯫ ꯀꯦꯟꯗꯜꯗꯣ ꯈꯔ ꯈꯔ ꯄꯨꯔ ꯂꯥꯛꯅꯧ ꯍꯥꯏꯗꯣ ꯑꯗꯨꯒꯤꯅꯦ꯫ ꯀꯦꯟꯗꯜ ꯑꯗꯨꯒꯤ ꯑꯩꯈꯣꯏꯗꯤ ꯄꯨꯔꯛꯑꯦꯕꯀꯣ꯫ ꯗꯨꯀꯥꯟꯒ ꯉꯁꯤꯗꯤ ꯂꯩꯒꯅꯤ ꯊꯣꯛꯄꯤꯗꯣ꯫ ꯃꯃꯥ ꯂꯥꯏ ꯀꯠꯄ ꯂꯥꯛꯅꯔꯤ꯫ ꯃꯌꯥꯝ ꯈꯔ ꯄꯤꯁꯜꯂꯣ꯫ ꯉꯥꯛꯇꯪ ꯂꯩꯈꯣ, ꯀꯩꯗꯧꯔꯒꯦ? ꯃꯌꯥꯝ ꯑꯃ ꯀꯠꯄ ꯂꯥꯛꯅꯔꯤ ꯑꯩꯈꯣꯏ ꯎꯔꯤꯄꯣꯛꯀꯤ꯫ ꯍꯧꯖꯤꯛ ꯍꯧꯖꯤꯛ ꯍꯩ ꯂꯩ ꯀꯠꯄ ꯑꯃꯗꯤ ꯃꯩꯔꯥ ꯀꯠꯄꯒꯤ ꯊꯧꯔꯝ ꯑꯁꯤ ꯃꯄꯨꯡ ꯐꯥꯅ ꯆꯠꯊꯖꯔꯤ꯫ ꯑꯗꯨꯅ ꯂꯩꯀꯥꯏ ꯑꯁꯤꯗ ꯌꯨꯝꯗ ꯂꯩꯕꯤꯔꯤꯕ ꯑꯃꯗꯤ ꯃꯥꯏꯛꯁꯤꯅ ꯇꯥꯕ ꯌꯨꯝꯗ ꯂꯩꯕꯤꯔꯤꯕ ꯏꯔꯩꯆꯥ ꯈ꯭ꯋꯥꯏ ꯈꯨꯗꯤꯡꯁꯨ ꯑꯊꯨꯕ ꯃꯇꯝꯗ ꯀ꯭ꯂꯕꯀꯤ ꯁꯪꯂꯦꯟꯗ ꯊꯣꯛꯄꯤꯔꯛꯇꯨꯅ ꯃꯩꯔꯥ ꯀꯠꯄ ꯑꯁꯤ ꯌꯥꯎꯁꯤꯟꯕꯤꯌꯨ ꯑꯃꯗꯤ ꯊꯧꯔꯝ ꯑꯁꯤ ꯑꯩꯈꯣꯏ ꯄꯨꯝꯅꯃꯛ ꯃꯄꯨꯡ ꯐꯥꯍꯟꯁꯤ ꯑꯃꯗꯤ ꯑꯩꯈꯣꯏꯒꯤ ꯑꯄꯨꯟꯕ ꯁꯛꯇꯝ ꯑꯗꯨ ꯎꯠꯅꯅꯕ ꯍꯣꯠꯅꯕꯗ ꯁꯔꯨꯛ ꯌꯥꯕꯤꯌꯨ ꯍꯥꯏꯗꯨꯅ ꯃꯥꯏꯀꯩ ꯍꯟꯅ ꯅꯣꯡꯂꯨꯛꯅ ꯍꯥꯏꯖꯔꯤ꯫ ꯑꯩꯈꯣꯏ ꯁꯨꯕꯣꯜꯒꯤ ꯅꯨꯄꯥ ꯔꯣꯀꯦꯠꯅ꯫ ꯑꯣ, ꯃꯥꯁꯤ, ꯅꯪ ꯊꯣꯛꯂꯛꯑꯕꯣ? ꯑꯩ ꯊꯣꯛꯂꯛꯇꯕꯣꯏ ꯅꯤꯡꯉꯨꯔꯦ꯫ ꯐꯔꯦ, ꯐꯔꯦ, ꯊꯣꯛꯂꯛꯑꯗꯤ ꯐꯔꯦ꯫ ꯑꯩ ꯅꯁꯥ ꯉꯝꯗꯦ, ꯑꯗꯨ ꯊꯣꯛꯂꯛꯑꯣꯏꯗ꯭ꯔꯥꯅ ꯈꯜꯂꯨꯔꯦ꯫ ꯁꯤ ꯃꯈꯣꯡꯁꯦ ꯅꯛꯁꯟꯃꯜꯂꯦ ꯍꯥꯏꯕ꯫